ꯁꯤꯁꯤ ꯑꯩꯈꯣꯏꯅ ꯋꯥꯉꯨꯒꯤ ꯇꯩꯖꯦꯟꯐꯝ ꯍꯥꯏꯔꯤꯕ ꯑꯦꯔꯤꯌꯥꯁꯤꯗ ꯉꯁꯤ ꯑꯩꯈꯣꯏꯅ ꯂꯥꯛꯏꯁꯤ ꯏꯍꯥꯟ ꯍꯥꯟꯅ ꯑꯩꯕꯨ ꯄ꯭ꯔꯖꯥ ꯃꯤꯌꯥꯝꯅ ꯁ꯭ꯇꯦꯠꯁꯤꯗꯒꯤ ꯔꯥꯖ꯭ꯌ ꯁꯚꯥꯒꯤ MP ꯑꯣꯏꯅ ꯊꯥꯕꯤꯔꯕ ꯃꯇꯨꯡꯁꯤꯗ ꯅꯤꯡꯊꯧ ꯒꯣꯕꯤꯟꯗꯆꯟꯗ꯭ꯔꯒꯤ ꯃꯇꯝꯗ ꯀꯩ ꯐꯥꯈꯤꯕꯒꯤ ꯑꯗꯨꯒꯨꯝꯕ ꯌꯥꯝꯅ ꯍꯤꯁꯇ꯭ꯔꯤꯒ ꯁꯥꯒꯣꯟꯅꯕ ꯑꯗꯨꯒꯨꯝꯕ ꯆꯩꯊꯥꯔꯣꯟ ꯀꯨꯝꯕꯥꯕꯗ ꯌꯥꯎꯗꯅ ꯂꯩꯕ ꯖꯒꯥ ꯑꯃꯈꯛ ꯂꯩ꯫ ꯖꯒꯥ ꯑꯁꯤ ꯑꯃꯨꯛꯇꯪ ꯌꯦꯡꯅꯤꯡꯉꯤ, ꯁꯦꯝꯒꯠꯅꯤꯡꯉꯤ ꯍꯥꯏꯗꯅ ꯃꯍꯥꯛꯅ ꯋꯥꯐꯝ ꯈꯔ ꯊꯝꯃꯛꯄꯗꯒꯤ ꯑꯩꯅ MP ꯑꯃ ꯑꯣꯏꯅ ꯑꯩꯒꯤ ꯑꯍꯥꯟꯕ ꯑꯩꯒꯤ ꯚꯤꯖꯤꯠꯁꯤ ꯄꯕ꯭ꯂꯤꯛꯀꯤ ꯑꯣꯏꯕ ꯊꯕꯛ ꯊꯧꯔꯝ ꯑꯩꯅ ꯀꯔꯤ ꯄꯥꯡꯊꯣꯛꯄ ꯌꯥꯒꯗꯒꯦ ꯍꯥꯏꯕꯁꯤ ꯁꯨꯝ ꯈꯜꯂꯀꯥꯟꯗ ꯖꯒꯥꯁꯤ ꯑꯃꯨꯛꯇꯪ ꯀꯔꯤ ꯀꯔꯝ ꯍꯥꯏꯅ ꯂꯩꯕꯅꯣ, ꯑꯩꯈꯣꯏꯅ ꯍꯤꯁꯇ꯭ꯔꯤꯒ ꯁꯥꯒꯣꯟꯅꯔꯤꯕ ꯖꯒꯥꯁꯤ ꯃꯇꯧ ꯀꯔꯝ ꯍꯥꯏꯅ ꯇꯧꯔꯒ ꯃꯁꯤ ꯄ꯭ꯔꯤꯖꯥꯕ ꯇꯧꯔꯒ ꯊꯝꯕ ꯌꯥꯒꯗꯒꯦ ꯍꯥꯏꯕ ꯑꯗꯨꯒꯨꯝꯕ ꯋꯥꯈꯜꯂꯣꯟꯗꯨꯒ ꯂꯣꯏꯅꯅ ꯃꯐꯝꯁꯤ ꯌꯦꯡꯕ꯫ ꯑꯩꯈꯣꯏꯒꯤꯗꯤ ꯍꯤꯁꯇ꯭ꯔꯤꯒ ꯁꯥꯒꯣꯟꯅꯕ ꯖꯒꯥꯁꯤꯡꯁꯤꯗꯤ ꯃꯥꯡꯍꯟꯕ ꯌꯥꯗꯦꯗꯅ꯫ ꯍꯤꯁꯇ꯭ꯔꯤꯒ ꯁꯥꯒꯣꯟꯅꯕ ꯑꯁꯦꯡꯕ ꯂꯩꯔꯤꯕ ꯑꯩꯈꯣꯏꯒꯤ ꯖꯒꯥꯁꯤꯡꯁꯤꯗꯤ ꯑꯩꯈꯣꯏꯅ ꯂꯩꯔꯤꯕ ꯃꯅꯤꯄꯨꯔꯗ ꯂꯩꯕ ꯄ꯭ꯔꯖꯥ ꯑꯩꯈꯣꯏꯅ ꯃꯁꯤꯕꯨ ꯌꯣꯛꯇꯅ ꯁꯦꯟꯅꯗꯅ ꯊꯝꯗ꯭ꯔꯒꯗꯤ ꯀꯅꯥ ꯂꯥꯛꯑꯒ ꯇꯧꯒꯅꯤ? ꯑꯗꯨꯅ ꯑꯩꯈꯣꯏꯅ ꯌꯣꯛꯇꯅ ꯁꯦꯝꯗꯅ ꯁꯥꯗꯅ ꯃꯐꯝꯁꯤꯗ ꯑꯩꯈꯣꯏꯅ ꯄ꯭ꯔꯤꯖꯥꯕ ꯇꯧꯗꯅ ꯊꯝꯅꯅꯕꯒꯤ ꯋꯥꯈꯜꯂꯣꯟꯗꯨꯗ ꯂꯩꯕꯅꯤ꯫ ꯄ꯭ꯔꯤꯖꯥꯕ ꯇꯧꯕ ꯍꯥꯏꯕꯁꯤ ꯑꯩꯈꯣꯏꯅ ꯈꯤꯇꯪ ꯑꯩꯈꯣꯏꯒꯤ ꯁꯥꯏꯠꯇꯒꯤ ꯑꯉꯝꯕ ꯈꯨꯟꯁꯤꯗꯩꯁꯤꯗ ꯑꯩꯈꯣꯏꯅ ꯈꯤꯇꯪ ꯖꯒꯥꯁꯤꯗꯩꯁꯤꯗ ꯀꯔꯤ ꯇꯧꯕ ꯌꯥꯒꯗꯒꯦ ꯍꯥꯏꯕꯗꯨ ꯇꯥꯟꯅꯔꯀꯥꯟꯗ ꯍꯌꯦꯡ ꯃꯔꯝ ꯆꯥꯅ